ꯑꯗꯨꯒ ꯈ꯭ꯋꯥꯏꯗꯒꯤ ꯅꯧꯕ ꯄꯥꯎ ꯑꯃꯅ ꯑꯣꯃꯟꯒꯤ ꯁꯃꯨꯟꯗꯔ ꯃꯄꯥꯟꯗ ꯈꯥꯝꯗꯨꯅ ꯂꯩꯔꯝꯕ ꯑꯃꯦꯔꯤꯀꯥꯒꯤ ꯑꯦꯌꯔꯀ꯭ꯔꯥꯐꯠ ꯀꯦꯔꯤꯌꯔ ꯑꯕ꯭ꯔꯥꯍꯝ ꯂꯤꯡꯀꯟꯁꯦ ꯃꯐꯝꯗꯨꯗꯒꯤ ꯀꯤꯂꯣꯃꯤꯇꯔ 1400ꯃꯨꯛ ꯂꯥꯞꯅ ꯆꯦꯟꯊꯣꯛꯈ꯭ꯔꯦ ꯍꯥꯏꯔꯤ꯫ ꯃꯁꯤ ꯀꯟꯐꯥꯔꯝ ꯑꯣꯏꯕ ꯅ꯭ꯌꯨꯁ ꯃꯥꯜꯂꯤ, ꯑꯗꯨꯕꯨ USAꯒꯤ ꯇꯦꯛꯇꯤꯛ ꯑꯣꯏꯔꯝꯕꯁꯨ ꯌꯥꯏ꯫ ꯃꯣꯏꯒꯤ ꯂꯥꯟꯒꯤ ꯖꯦꯅꯔꯦꯜꯁꯤꯡꯅ ꯆꯦꯟꯈꯤꯕ ꯃꯥꯜꯍꯜꯂꯒ ꯐꯠ ꯍꯟꯖꯤꯜꯂꯒ ꯑꯦꯇꯦꯛ ꯍꯧꯅꯕ ꯇꯧꯔꯝꯕ ꯂꯥꯂꯣꯡ ꯑꯣꯏꯔꯝꯕꯁꯨ ꯌꯥꯏ꯫ ꯑꯗꯨꯕꯨ ꯑꯊꯨꯕ ꯃꯇꯝꯗ ꯈꯪꯒꯅꯤ꯫ ꯃꯈꯥ ꯇꯥꯕ ꯀꯔꯤ ꯂꯥꯛꯄꯒꯦ ꯍꯥꯏꯕꯗꯨ ꯃꯊꯪꯒꯤ ꯚꯤꯗꯤꯑꯣꯗ ꯁꯣꯏꯗꯅ ꯑꯃꯨꯛ ꯍꯥꯞꯀꯠꯆꯔꯛꯀꯦ꯫ ꯏꯖꯔꯦꯂꯤ ꯗꯤꯐꯦꯟꯁ ꯐꯣꯔꯁ, IDF ꯆꯤꯐꯅ ꯉꯔꯥꯡ ꯇ꯭ꯋꯤꯇꯔꯗ ꯊꯥꯗꯣꯔꯛꯄꯗ, ꯏꯖꯔꯦꯜꯁꯨ ꯀꯔꯤꯒꯨꯝꯕ ꯏꯔꯥꯟꯅ ꯆꯩꯔꯛꯁꯤꯗ ꯑꯦꯇꯦꯛ ꯇꯧꯔꯛꯄ ꯇꯥꯔꯒꯗꯤ ꯃꯔꯝ ꯆꯥꯅ ꯄꯥꯎꯈꯨꯝ ꯄꯤꯅꯕ ꯁꯦꯝ ꯁꯥꯗꯨꯅ ꯂꯩꯔꯦ, ꯑꯃꯗꯤ ꯃꯜꯇꯤ ꯐ꯭ꯔꯟꯠ ꯋꯥꯔ, ꯍꯥꯏꯕꯗꯤ ꯃꯥꯏꯀꯩ ꯑꯅꯤ ꯑꯍꯨꯝꯗꯒꯤ ꯇꯧꯁꯤꯜꯂꯛꯄ ꯂꯥꯟꯁꯦ ꯃꯥꯏ ꯄꯥꯛꯅ ꯉꯥꯛꯊꯣꯛꯄ ꯉꯝꯅꯕ ꯁꯦꯝ ꯁꯥꯕ ꯂꯣꯏꯔꯦ꯫ ꯃꯁꯤꯅꯤ꯫ ꯑꯗꯨꯒ IRGCꯒꯤ ꯆꯦꯔꯣꯜ ꯑꯃꯅ UAEꯒꯤ ꯑꯜ ꯗꯥꯐꯔ ꯀꯧꯕ ꯑꯦꯌꯔꯐꯤꯜꯗ, ꯑꯃꯦꯔꯤꯀꯥꯒꯤ ꯁꯣꯜꯖꯔꯁꯤꯡ ꯁ꯭ꯇꯦꯁꯟ ꯇꯧꯗꯨꯅ ꯊꯝꯕ ꯃꯐꯝ ꯑꯃꯒꯤ ꯐꯨꯇꯦꯖ ꯗ꯭ꯔꯣꯟꯅ ꯐꯖꯅ ꯀꯦꯞꯆꯔ ꯇꯧꯔꯒ ꯀꯛꯂꯛꯈ꯭ꯔꯦ꯫ ꯃꯁꯤꯅ ꯇꯥꯛꯄꯗꯤ ꯏꯔꯥꯟꯒꯤ ꯁꯔꯚꯤꯂꯤꯌꯟꯁ ꯗ꯭ꯔꯣꯟ ꯑꯃꯦꯔꯤꯀꯟ ꯕꯦꯁꯁꯤꯡꯗ ꯌꯥꯝꯅ ꯐꯖꯅ ꯄꯥꯏꯁꯤꯜꯂꯒ ꯌꯦꯡꯁꯤꯟꯕ ꯉꯝꯃꯤ, ꯃꯣꯏꯒꯤ ꯀꯔꯦꯟꯠ ꯄꯣꯖꯤꯁꯟꯁꯤꯡ ꯈꯪꯕ ꯉꯝꯃꯤ ꯍꯥꯏꯕ ꯎꯠꯄꯅꯤ꯫ ꯍꯧꯖꯤꯛ ꯍꯧꯖꯤꯛ ꯇꯔꯀꯤꯒꯤ ꯏꯁꯇꯥꯟꯕꯨꯜꯗ USA ꯑꯃꯗꯤ ꯏꯔꯥꯟꯒꯤ ꯑꯣꯐꯤꯁꯤꯌꯦꯜꯁꯤꯡ ꯎꯅꯔꯒ ꯅꯦꯒꯣꯁꯤꯌꯦꯁꯟꯒꯤ ꯃꯤꯇꯤꯡ ꯑꯃ ꯇꯧꯒꯅꯤ ꯍꯥꯏꯔꯤꯁꯦ꯫ ꯃꯁꯤꯗ ꯏꯔꯥꯟꯒꯤ ꯃꯥꯏꯀꯩꯗꯒꯤ ꯊꯝꯒꯗꯧꯕ ꯋꯥꯐꯝꯁꯤꯡ ꯐꯖꯅ ꯌꯥꯊꯣꯛꯄ ꯂꯣꯏꯔꯦ꯫ USAꯅ ꯊꯝꯃꯛꯄ ꯋꯥꯐꯝꯁꯤꯡ ꯌꯥꯕ ꯉꯝꯂꯣꯏꯗꯕꯁꯨ ꯌꯥꯊꯣꯛꯄ ꯂꯣꯏꯔꯦ ꯍꯥꯏꯅ ꯏꯔꯥꯟꯒꯤ ꯐꯣꯔꯦꯟ ꯃꯤꯅꯤꯁꯇ꯭ꯔꯤꯅ ꯊꯣꯛꯄ ꯆꯦꯔꯣꯜ ꯑꯃꯅ ꯍꯥꯏꯔꯤ꯫ ꯑꯗꯨꯒ ꯄꯥꯎ ꯑꯃꯅ ꯂꯤꯕꯤꯌꯥꯒꯤ ꯍꯥꯟꯅ ꯔꯨꯂꯔ ꯑꯣꯏꯔꯝꯕ ꯒꯗꯥꯐꯤ, ꯃꯍꯥꯛꯀꯤ ꯃꯆꯥꯅꯨꯄꯥ ꯁꯩꯐ ꯑꯜ ꯑꯁꯂꯝ, ꯍꯧꯖꯤꯛꯅ ꯃꯁꯥꯅ ꯂꯤꯕꯤꯌꯥꯒꯤ ꯀꯔꯦꯟꯠ ꯔꯨꯂꯔꯅꯤ ꯍꯥꯏꯅꯁꯨ ꯂꯥꯎꯊꯣꯛꯈ꯭ꯔꯕꯅꯤ꯫ ꯏꯃꯨꯡ ꯃꯅꯨꯡ ꯈꯠꯅꯕꯅꯤ ꯍꯥꯏ, ꯑꯗꯨꯒ ꯍꯣꯝ ꯗꯤꯁꯄ꯭ꯌꯨꯠ ꯑꯃꯗꯒꯤ ꯉꯔꯥꯡ ꯂꯩꯈꯤꯗ꯭ꯔꯦ꯫ ꯔꯐꯥꯒꯤ ꯕꯣꯔꯗꯔ ꯐꯥꯎꯔꯒ ꯄꯦꯂꯦꯁꯇꯤꯅꯤꯌꯟꯁꯤꯡ, ꯍꯥꯏꯗꯤ ꯑꯁꯣꯛꯄ ꯄꯦꯂꯦꯁꯇꯤꯅꯤꯌꯟꯁꯤꯡ ꯏꯖꯤꯞꯇ ꯂꯥꯌꯦꯡꯕ ꯆꯪꯂꯤꯕꯁꯦ, ꯁꯤ ꯂꯤꯃꯤꯇꯦꯗ ꯑꯣꯏꯅ ꯑꯣꯄꯟ ꯇꯧꯈ꯭ꯔꯦ꯫ ꯇꯧꯕꯇꯕꯨ ꯃꯗꯨꯗ ꯐꯥꯎꯔꯒ ꯆꯠꯂꯤꯕ ꯑꯅꯥꯕꯁꯤꯡꯗꯣ ꯏꯖꯔꯦꯜꯅ ꯃꯥꯜꯇ꯭ꯔꯤꯠꯃꯦꯟꯠ ꯇꯧꯏ ꯍꯥꯏꯕꯒꯤ ꯃꯔꯥꯜ ꯑꯃ ꯍꯃꯥꯁꯅ ꯁꯤꯈ꯭ꯔꯦ꯫ ꯑꯗꯨꯒ ꯔꯐꯥ ꯕꯣꯔꯗꯔ ꯑꯣꯄꯅꯤꯡꯁꯦ ꯄꯥꯔꯁꯤꯌꯦꯜ ꯑꯣꯏꯅ ꯍꯥꯡꯗꯣꯛꯀꯅꯤ, ꯅꯣꯡꯃꯒꯤ, ꯍꯥꯏꯗꯤ ꯃꯤꯅꯠ ꯈꯔ, ꯄꯨꯡ ꯈꯔ ꯍꯥꯡꯗꯣꯛꯀꯅꯤ꯫ ꯑꯗꯨꯒ ꯏꯔꯥꯟꯒꯤ ꯂꯥꯟ ꯄ꯭ꯔꯤꯄꯔꯦꯁꯟ ꯃꯔꯛꯁꯤꯗ ꯏꯔꯥꯅꯤꯌꯟꯁꯤꯡꯁꯦ ꯏꯃꯥꯝ ꯃꯦꯍꯗꯤꯒꯤ ꯕꯔꯊ ꯑꯦꯅꯤꯚꯔꯁꯔꯤ ꯄꯥꯡꯊꯣꯛꯈ꯭ꯔꯦ꯫ ꯃꯐꯝ ꯀꯌꯥꯗ ꯃꯤ ꯃꯌꯥꯝ ꯄꯨꯟꯗꯨꯅ ꯂꯥꯏꯅꯤꯡ ꯂꯥꯏꯁꯣꯟ ꯆꯠꯊꯈ꯭ꯔꯦ꯫ ꯑꯗꯨꯒ ꯅꯦꯁꯟ ꯋꯥꯏꯗ ꯋꯥꯏꯗ ꯂꯩꯄꯥꯛ ꯁꯤꯟꯕ ꯊꯨꯡꯅ ꯄ꯭ꯔꯦꯌꯔ ꯆꯠꯊꯈ꯭ꯔꯦ꯫ ꯑꯗꯨꯒ ꯏꯔꯥꯟꯒꯤ ꯁꯔꯚꯤꯂꯦꯟꯁ ꯗ꯭ꯔꯣꯟ ꯑꯃ ꯑꯃꯦꯔꯤꯀꯟ ꯋꯥꯔꯁꯤꯞ ꯑꯕ꯭ꯔꯥꯍꯝ ꯂꯤꯡꯀꯟꯒꯤ ꯃꯅꯥꯛꯇ ꯄꯥꯏꯁꯤꯜꯂꯨꯕꯖꯥꯠꯅꯤ꯫ ꯃꯣꯏꯁꯦ ꯇꯦꯁꯇꯤꯡ ꯇꯧꯕ ꯃꯥꯜꯂꯤ, ꯀꯌꯥ ꯌꯥꯝꯅ ꯅꯛꯅ ꯄꯥꯏꯁꯤꯟꯕ ꯃꯇꯝꯗ ꯃꯣꯏꯁꯦ ꯑꯦꯛꯇꯤꯚꯦꯠ ꯑꯣꯏꯒꯦ ꯍꯥꯏꯕꯁꯦ ꯏꯔꯥꯟꯅ ꯇꯦꯁ ꯇꯧꯕ ꯃꯥꯜꯂꯤ꯫ ꯍꯥꯏꯔꯤꯕ ꯏꯔꯥꯟꯒꯤ ꯗ꯭ꯔꯣꯟ ꯑꯗꯣ ꯑꯃꯦꯔꯤꯀꯥꯒꯤ ꯕꯣꯝꯕꯔ ꯑꯃꯅ ꯄꯥꯏꯈꯠꯂꯒ ꯀꯥꯞꯊꯈ꯭ꯔꯦ꯫ ꯅꯥꯀꯜ ꯑꯃꯔꯣꯝꯗꯅ ꯏꯔꯥꯟꯅ ꯁꯦꯂꯦꯕ꯭ꯔꯦꯠ ꯇꯧꯔꯤ꯫ ꯑꯗꯨꯒꯤ ꯗ꯭ꯔꯣꯟꯗꯨꯒ ꯆꯠꯃꯤꯟꯅꯈꯤꯕ ꯑꯇꯣꯞꯄ ꯗ꯭ꯔꯣꯟ ꯑꯃꯗꯤ ꯌꯥꯝꯅ ꯐꯖꯅ ꯁꯔꯚꯤꯂꯦꯟꯁ ꯇꯧꯔꯒ ꯃꯥꯏ ꯄꯥꯛꯅ ꯏꯔꯥꯅꯤꯌꯟ ꯕꯦꯁꯇ ꯍꯜꯂꯛꯑꯦ꯫ ꯇꯔꯀꯤꯒꯤ ꯏꯁꯇꯥꯝꯕꯨꯜꯗ ꯆꯠꯊꯒꯗꯧꯔꯤꯕ USA ꯑꯃꯗꯤ ꯏꯔꯥꯟꯒꯤ ꯃꯤꯍꯨꯠꯁꯤꯡ ꯎꯅꯔꯒ ꯑꯦꯁꯀꯦꯂꯦꯁꯟꯁꯦ ꯄꯨꯝꯈꯠꯅꯔꯤꯕ ꯂꯩꯔꯤꯕꯁꯦ ꯅꯦꯝꯊꯅꯕ ꯋꯥꯔꯤ ꯁꯥꯟꯅꯒꯗꯧꯔꯤ꯫ ꯃꯁꯤꯗ ꯏꯔꯥꯟ ꯑꯃꯗꯤ USA ꯅꯥꯀꯜ ꯑꯅꯤꯃꯛꯅ ꯀꯔꯤ ꯀꯔꯤ ꯋꯥꯐꯝ ꯊꯝꯂꯛꯄ ꯌꯥꯕꯒꯦ ꯍꯥꯏꯕꯗꯨ ꯑꯃꯨꯛꯇꯪ ꯅꯩꯅꯁꯤ꯫ ꯏꯔꯥꯟꯒꯤ ꯁꯥꯏꯠꯇꯒꯤ ꯊꯝꯂꯛꯄ ꯌꯥꯕ ꯋꯥꯐꯝ ꯈꯔꯗꯤ ꯃꯤꯗꯜ ꯏꯁ ꯔꯤꯖꯟꯗ ꯑꯃꯦꯔꯤꯀꯥꯒꯤ ꯂꯩꯔꯤꯕ ꯕꯦꯁꯁꯤꯡꯁꯦ, ꯂꯩꯔꯤꯕ ꯑꯃꯦꯔꯤꯀꯟ ꯁꯣꯜꯖꯔꯁꯤꯡꯁꯦ ꯃꯁꯤꯡ ꯍꯟꯊꯍꯟꯕ, ꯑꯍꯥꯟꯕ ꯀꯟꯗꯤꯁꯟ ꯊꯝꯃꯛꯄ ꯌꯥꯔꯤꯁꯦ꯫ ꯑꯃꯅ ꯏꯔꯥꯟꯒꯤ peaceful and rightful nuclear activitiesꯁꯦ ꯂꯦꯞꯇꯕ꯫ ꯑꯇꯣꯞꯄ ꯑꯃꯅ ꯏꯖꯔꯦꯜꯗꯁꯨ IAEA, International Atomic Energy Agency, ꯃꯣꯏꯒꯤ ꯃꯤꯍꯨꯠꯁꯤꯡ ꯊꯥꯖꯤꯜꯂꯒ ꯅ꯭ꯌꯨꯀ꯭ꯂꯤꯌꯔ ꯕꯣꯝ ꯁꯥꯔꯤꯕ꯭ꯔꯥ ꯅꯠꯇ꯭ꯔꯒꯅ ꯅ꯭ꯌꯨꯀ꯭ꯂꯤꯌꯔ ꯑꯦꯛꯇꯤꯚꯤꯇꯤ ꯀꯔꯤ ꯀꯔꯤ ꯇꯧꯔꯤꯒꯦ ꯍꯥꯏꯕꯗꯣ ꯏꯟꯁꯄꯦꯛꯁꯟ ꯆꯪꯍꯟꯕ, ꯃꯁꯤ ꯏꯔꯥꯟꯒꯤ ꯃꯥꯏꯀꯩꯗꯒꯤ ꯊꯝꯂꯛꯄ ꯌꯥꯏ꯫ ꯑꯗꯨꯒ USAꯒꯤ ꯃꯥꯏꯀꯩꯗꯒꯤ ꯊꯝꯂꯛꯄ ꯌꯥꯕ ꯋꯥꯐꯝ ꯈꯔꯅ ꯍꯧꯖꯤꯛ ꯍꯧꯖꯤꯛ ꯏꯔꯥꯟꯒꯤ ꯃꯤꯁꯥꯏꯜ ꯇꯦꯛꯅꯣꯂꯣꯖꯤ ꯑꯦꯗꯚꯥꯟꯁꯃꯦꯟ ꯑꯣꯏꯅꯕ ꯄ꯭ꯔꯣꯒ꯭ꯔꯥꯝ ꯃꯌꯥꯝꯁꯦ ꯈꯨꯗꯛꯇ ꯂꯦꯞꯄ, ꯑꯗꯨꯒ ꯅ꯭ꯌꯨꯀ꯭ꯂꯤꯌꯔ ꯑꯦꯛꯇꯤꯚꯤꯇꯤ ꯑꯦꯟꯔꯤꯆꯃꯦꯟ ꯌꯥꯎꯅ ꯅ꯭ꯌꯨꯀ꯭ꯂꯤꯌꯔ ꯑꯦꯛꯇꯤꯚꯤꯇꯤꯁ ꯈꯨꯗꯤꯡꯃꯛ ꯂꯦꯞꯄ, ꯑꯗꯨꯒ ꯅ꯭ꯌꯨꯀ꯭ꯂꯤꯌꯔ ꯅꯦꯁꯟ ꯀꯩꯗꯧꯅꯨꯡꯗ ꯑꯣꯏꯒꯦ ꯈꯟꯗꯕ, ꯑꯗꯨꯒ ꯁ꯭ꯇ꯭ꯔꯦꯠ ꯑꯣꯐ ꯍꯣꯔꯃꯨꯖꯗ ꯑꯀꯥꯏ ꯑꯇꯣꯏ ꯄꯤꯅꯕ ꯊꯕꯛ ꯑꯃꯠꯇ ꯇꯧꯗꯕ, ꯑꯗꯨꯒ ꯗ꯭ꯔꯣꯟ ꯀꯦꯄꯦꯕꯤꯂꯤꯇꯤꯁꯦ ꯏꯔꯥꯟꯁꯤ ꯌꯥꯝꯅ ꯌꯥꯡꯅ ꯄ꯭ꯔꯤꯊꯤꯕꯤꯗ ꯆꯥꯎꯈꯠꯂꯛꯏꯕ ꯂꯩꯕꯥꯛ ꯑꯃ ꯑꯣꯏ꯫ USAꯅ ꯗ꯭ꯔꯣꯟ ꯀꯦꯄꯦꯕꯤꯂꯤꯇꯤꯁꯦ ꯂꯤꯃꯤꯠꯇ ꯂꯩꯕ, ꯗ꯭ꯔꯣꯟ ꯃꯁꯤꯡ ꯌꯥꯝꯅ ꯁꯥꯕ ꯌꯥꯗꯕ, ꯔꯦꯟꯖ ꯌꯥꯝꯅ ꯁꯥꯡꯅ ꯆꯠꯄ ꯗ꯭ꯔꯣꯟ ꯁꯥꯕ ꯌꯥꯗꯕ, ꯁꯤꯁꯤꯅꯤ꯫ ꯑꯗꯨꯒ ꯃꯔꯨꯑꯣꯏꯕ ꯄꯣꯠ ꯑꯃꯁꯨ ꯏꯟꯇꯔꯀꯟꯇꯤꯅꯦꯟꯇꯦꯜ ꯕꯦꯂꯤꯁꯇꯤꯛ ꯃꯤꯁꯥꯏꯜꯁꯦ ꯏꯔꯥꯟꯅꯗꯤ ꯍꯥꯟꯅꯗꯒꯤ ꯂꯩꯔꯦ ꯍꯥꯏꯖꯩ, ꯑꯗꯨꯒ USA, Russia, ꯆꯥꯏꯅꯥꯅꯗꯤ ꯌꯥꯗꯦ, ꯑꯗꯨꯒ ꯄ꯭ꯔꯤꯊꯤꯕꯤꯒꯤ ꯂꯩꯕꯥꯛ ꯑꯌꯥꯝꯕꯅꯗꯤ ꯊꯥꯖꯗꯦ꯫ ꯏꯟꯇꯔꯀꯟꯇꯤꯅꯦꯟꯇꯦꯜ ꯕꯦꯂꯤꯁꯇꯤꯛ ꯃꯤꯁꯥꯏꯜꯒꯤ ꯇꯦꯛꯅꯣꯂꯣꯖꯤꯁꯤ ꯔꯁꯤꯌꯥ, ꯆꯥꯏꯅꯥ, USAꯗ ꯍꯥꯟꯅꯗꯒꯤ ꯂꯩ, ꯏꯚꯟ ꯏꯟꯗꯤꯌꯥ ꯐꯥꯎꯕ ꯂꯩꯇꯦ꯫ ꯍꯥꯏꯔꯤꯕ ICBMꯁꯦ, ICBM ꯀꯧꯏ꯫ ICBM ꯁꯥꯕ ꯉꯝꯕꯒꯤ ꯀꯦꯄꯦꯕꯤꯂꯤꯇꯤꯁꯦ ꯂꯩꯕ ꯇꯥꯔꯒꯗꯤ USAꯒꯤ ꯃꯦꯟꯂꯦꯟꯗ ꯑꯃꯦꯔꯤꯀꯥꯒꯤ ꯑꯦꯅꯤ ꯃꯐꯝꯗ ꯌꯩꯕ ꯉꯝꯕ ꯃꯤꯁꯥꯏꯜ ꯁꯥꯕ ꯉꯝꯂꯒꯅꯦꯕ꯫ ICBMꯁꯤ ꯁꯥꯕ ꯃꯇꯝꯗ ꯂꯩꯕꯥꯛ ꯑꯌꯥꯝꯕꯅ USA, Russia, China ꯃꯣꯏꯅ ꯂꯤꯀ꯭ꯋꯤꯗ ꯐ꯭ꯌꯨꯑꯦꯜ ꯁꯤꯖꯤꯟꯅꯩ꯫ ꯑꯗꯨꯒ ꯏꯔꯥꯟꯅ ꯀ꯭ꯂꯦꯝ ꯇꯧꯔꯤꯕ ICBMꯁꯤꯗꯤ ꯁꯣꯂꯤꯗ ꯐ꯭ꯌꯨꯑꯦꯜꯅꯤ꯫ ꯁꯣꯂꯤꯗ ꯐ꯭ꯌꯨꯑꯦꯜ ꯑꯃꯗꯤ ꯂꯤꯀ꯭ꯋꯤꯗ ꯐ꯭ꯌꯨꯑꯦꯜꯒꯤ ꯈꯦꯠꯅꯕꯁꯦ ꯀꯔꯤꯅꯣ ꯍꯥꯏꯕ ꯇꯥꯔꯒꯗꯤ, ꯂꯤꯀ꯭ꯋꯤꯗ ꯐ꯭ꯌꯨꯋꯦꯜ ꯕꯦꯁ ꯇꯧꯕ ICBMꯁꯤꯡꯁꯦ ꯂꯣꯟꯆ ꯇꯧꯕꯗ ꯃꯇꯝ ꯈꯔ, ꯄꯨꯡꯈꯥꯏ ꯑꯃ, ꯄꯨꯡ 1, ꯄꯨꯡ 2 ꯃꯇꯝ ꯆꯪꯉꯦꯕ꯫ ꯉꯁꯥꯏꯒꯤ ꯂꯤꯀ꯭ꯋꯤꯗꯇꯣ ꯀꯥꯞꯄꯝꯗꯥꯏꯗ ꯍꯥꯟꯗꯣꯏꯅꯤ꯫ ꯑꯗꯨꯒ ꯁꯣꯂꯤꯗ ꯐ꯭ꯌꯨꯋꯦꯜꯗꯤ ꯍꯥꯟꯅꯗꯒꯤ ꯍꯥꯜꯂꯒ ꯊꯝꯕ ꯌꯥꯏ꯫ ꯃꯤꯅꯠ 5, ꯋꯤꯗꯤꯟ 5 ꯇꯨ 8 ꯃꯤꯅꯠꯇ ꯁꯣꯂꯤꯗ ICBMꯁꯤꯡꯁꯦ ꯔꯦꯗꯤ ꯇꯧꯕ ꯌꯥꯏ ꯂꯣꯟꯆ ꯇꯧꯅꯕ꯫ ꯁꯣꯂꯤꯗ ICBMꯁꯤꯗꯤ ꯂꯩꯕꯥꯛ ꯀꯅꯥꯝꯇꯅ ꯉꯝꯗ꯭ꯔꯤ꯫ ꯏꯔꯥꯟ ꯈꯛꯇꯅꯤ ꯀ꯭ꯂꯦꯝ ꯇꯧꯔꯤꯁꯤ꯫ ꯏꯔꯥꯟꯒꯤ ꯖꯦꯅꯔꯦꯜ ꯑꯃꯅ ꯈꯪꯍꯟꯈ꯭ꯔꯦ, ꯑꯆꯧ ꯑꯆꯧꯕ ꯐꯣꯔꯁꯁꯤꯡꯅ ꯀꯣꯏꯁꯤꯜꯂꯒ ꯊꯝꯂꯕ ꯂꯥꯟꯃꯤ ꯒ꯭ꯔꯨꯞ ꯑꯃꯒꯤ ꯂꯥꯂꯣꯡꯁꯦ ꯇꯣꯉꯥꯟꯒꯅꯤ, ꯀꯟꯚꯦꯟꯁꯅꯦꯜ ꯑꯣꯏꯔꯣꯏ, ꯇꯣꯉꯥꯟꯒꯅꯤ, ꯃꯌꯥꯝꯅ ꯈꯜꯂꯨꯕꯗꯨꯗꯒꯤ ꯍꯦꯟꯅ ꯁꯥꯊꯤꯒꯅꯤ꯫ ꯑꯃꯦꯔꯤꯀꯥꯒꯤ ꯂꯩꯔꯤꯕ ꯖꯍꯥꯖꯁꯤꯡꯁꯦ ꯍꯜꯂꯒ ꯆꯠꯈ꯭ꯔꯣ ꯍꯥꯏꯕꯒꯤ ꯋꯥꯔꯅꯤꯡ ꯑꯃ ꯇꯧꯈ꯭ꯔꯦ꯫ ꯃꯥꯅ ꯍꯥꯏꯁꯦ, ꯃꯤ ꯈꯔꯅ ꯍꯧꯗꯣꯡꯁꯤ ꯇꯥꯟꯅꯔꯕ, ꯀꯥꯆꯤꯟ ꯑꯃꯗ ꯊꯥꯠꯆꯤꯜꯂꯕ, ꯍꯧꯗꯣꯡꯁꯤ ꯃꯁꯥ ꯍꯤꯡꯅꯕ ꯀꯩ ꯇꯧꯔꯛꯄ ꯌꯥꯏ? ꯄꯥꯠ ꯂꯥꯎꯅ ꯆꯣꯡꯁꯤꯜꯂꯒ ꯃꯥꯏꯗ ꯈꯣꯠꯂꯛꯄ ꯌꯥꯏ, ꯃꯤꯠꯇ ꯈꯣꯠꯂꯛꯄ ꯌꯥꯏ꯫ ꯃꯥ ꯍꯤꯡꯅꯕ ꯇꯧꯔꯛꯇꯣꯏꯅꯤ꯫ ꯑꯗꯨꯒꯤ ꯁꯛꯂꯣꯟ ꯂꯧꯔꯛꯄ ꯌꯥꯏ ꯍꯥꯏꯕꯗꯨꯅꯤ ꯍꯥꯏꯔꯤꯕ ꯏꯔꯥꯅꯤꯌꯟ ꯖꯦꯅꯔꯦꯜꯁꯤꯅ ꯐꯣꯡꯗꯣꯛꯏꯁꯦ꯫ ꯉꯁꯤꯒꯤꯗꯤ ꯃꯇꯥꯡ ꯑꯁꯤꯗ ꯄꯥꯏꯀꯥ ꯅ꯭ꯌꯨꯁ ꯑꯦꯅꯥꯂꯥꯏꯁꯤꯁꯀꯤ ꯑꯞꯗꯦꯠ ꯄꯤꯖꯕ ꯂꯣꯏꯁꯤꯟꯖꯔꯒꯦ꯫ ꯃꯊꯪ ꯚꯤꯗꯤꯑꯣ ꯑꯃꯨꯛ ꯌꯥꯝ ꯊꯨꯅ ꯍꯥꯞꯀꯠꯆꯔꯛꯀꯦ꯫ ꯚꯤꯗꯤꯑꯣ ꯑꯁꯤ ꯂꯣꯏꯕ ꯐꯥꯎꯕ ꯌꯦꯡꯕꯤꯕꯒꯤꯗꯃꯛꯇ ꯚꯤꯗꯤꯑꯣ ꯌꯦꯡꯕꯤꯈꯤꯕ ꯄꯨꯝꯅꯃꯛꯄꯨ ꯏꯀꯣꯛ ꯅꯣꯟꯖꯔꯤ꯫ Thank you.